ꯉꯁꯤ ꯈꯣꯏ ꯎꯄꯨ ꯑꯅꯤ ꯁꯨꯝꯕꯒꯤ ꯈꯣꯏꯍꯤꯅꯤ꯫ ꯃꯌꯥꯝ ꯈꯣꯏꯍꯤ ꯂꯧꯒꯗꯕ ꯃꯌꯥꯝ 1,950 ꯌꯣꯟꯅꯔꯕꯅꯤ꯫ ꯑꯗꯨ ꯈꯣꯏꯍꯤ ꯂꯧꯒꯗꯕ ꯂꯧꯕꯤꯍꯧꯔꯣ꯫ ꯍꯌꯦꯡ ꯂꯩꯇ꯭ꯔꯀꯥꯟꯗ ꯑꯩꯒꯤ ꯁꯔꯨꯛ ꯈꯥꯛꯄꯤꯔꯝꯗꯦ ꯍꯥꯏꯒꯅꯤ꯫ ꯑꯗꯨꯒ ꯍꯧꯖꯤꯛꯇꯤ ꯈꯣꯏ ꯈꯥꯏꯅꯕ ꯃꯇꯝ ꯌꯧꯔꯕꯅꯤ꯫ ꯉꯔꯥꯡꯁꯨ ꯈꯣꯏ ꯑꯃ ꯈꯥꯏꯔꯦ꯫ ꯅꯣꯡꯃꯩꯒꯤ ꯈꯣꯏ ꯎꯄꯨ ꯑꯃ ꯃꯁꯤꯡ ꯍꯦꯟꯒꯠꯂꯅꯤ ꯅꯣꯡꯃꯩꯗꯤ꯫ ꯑꯗꯨꯅ ꯍꯌꯤꯡ ꯈꯣꯏꯖꯤ ꯍꯦꯛ ꯄꯥꯏꯔꯛꯄꯒ ꯐꯥꯖꯤꯜꯂꯒ ꯎꯄꯨ ꯑꯃꯗ ꯐꯖꯅ ꯍꯥꯞꯆꯤꯟꯗꯅ ꯊꯝꯃꯒꯗꯤ ꯏꯁꯥꯁꯨ ꯑꯩꯅ ꯐꯪꯉꯤꯕ ꯈꯣꯏꯍꯤꯁꯦ ꯅꯣꯡꯃꯩꯗꯤ ꯐꯪꯗꯧꯔꯤꯕꯅꯤ꯫ ꯑꯗꯨꯅ ꯈꯣꯏ ꯎꯄꯨ ꯑꯅꯤ ꯁꯨꯝꯕꯒꯤ ꯈꯣꯏꯍꯤꯅꯤ꯫ ꯂꯤꯛꯂꯤ 1, 2, 3 ꯂꯤꯛꯂꯤ 3 ꯇꯪꯈꯥꯏ ꯈꯣꯏ ꯎꯄꯨ ꯑꯅꯤꯒꯤ꯫